ꯃꯊꯪꯗꯅ ꯇꯞꯇꯥ ꯍꯥꯏꯅ ꯑꯩꯈꯣꯏ ꯋꯥꯔꯤ ꯃꯆꯥ ꯑꯃ ꯏꯕꯦꯝꯕꯣꯛꯀꯤ ꯋꯥꯔꯤꯒꯤ ꯃꯅꯨꯡꯗ ꯇꯞꯇꯥ ꯍꯥꯏꯁꯤ ꯇꯞꯇꯥꯁꯦ ꯀꯅꯥꯅꯣꯒ ꯈꯪꯄꯣꯟꯇꯦ ꯇꯞꯇꯥ ꯂꯥꯛꯑꯦ ꯍꯥꯏꯕꯗ ꯑꯉꯥꯡꯁꯤꯡꯁꯤꯅ ꯌꯥꯝ ꯀꯤꯕ ꯑꯗꯨꯒ ꯅꯤꯡꯉꯥꯏ ꯇꯧꯔꯝꯃꯁꯨ ꯐꯕ ꯑꯗꯒꯤ ꯇꯨꯝꯅꯤꯡꯉꯝꯗꯕꯁꯨ ꯑꯩꯈꯣꯏꯒꯤ ꯇꯨꯝꯃꯒ ꯐꯩꯖꯨꯞ ꯁꯨꯞꯆꯜꯂꯒ ꯃꯃꯥꯏ ꯈꯨꯝꯖꯜꯂꯒ ꯌꯥꯝ ꯀꯤꯕ ꯁꯤ ꯑꯣꯏꯔꯒꯗꯤ ꯃꯣꯏꯅ ꯃꯃꯥꯏ ꯍꯦꯛ ꯈꯨꯝꯖꯟꯕ ꯁꯤꯒꯨꯝꯕꯒꯤ ꯃꯇꯝꯅꯤ ꯏꯁꯨꯁꯥ ꯍꯧꯖꯔꯦ ꯇꯞꯇꯥꯒꯤ ꯋꯥꯔꯤ ꯂꯤꯒꯦ ꯇꯥꯎ ꯃꯇꯝ ꯑꯃꯗ ꯌꯥꯝꯅ ꯏꯅꯥꯛ ꯀꯩꯔꯥꯛ ꯈꯨꯟꯕ ꯅꯨꯄꯥ ꯑꯃ ꯂꯩꯔꯝꯕꯣꯏꯔꯦ ꯏꯅꯥꯛ ꯈꯨꯟꯕꯒꯤ ꯍꯧꯅꯕ ꯁꯟꯅ ꯁꯪꯒꯣꯜ ꯊꯟꯅ ꯂꯩ ꯁꯒꯣꯜꯅ ꯁꯪꯁꯥꯡ ꯊꯟꯅ ꯂꯩ ꯅꯣꯡꯃꯗꯤ ꯅꯣꯡꯌꯥꯏ ꯆꯕꯨꯛ ꯂꯣꯜꯂꯛꯄꯗ ꯃꯤꯆꯤꯛ ꯃꯤꯔꯥꯎꯈꯣꯜ ꯇꯥꯗ꯭ꯔꯕ ꯃꯇꯝꯗ ꯀꯩꯖꯥꯎ ꯑꯃꯅ ꯏꯅꯥꯛ ꯈꯨꯟꯕꯒꯤ ꯁꯒꯣꯜ ꯆꯥꯒꯦ ꯍꯥꯏꯗꯨꯅ ꯂꯥꯛꯂꯝꯃꯤ ꯑꯗ ꯁꯤ ꯃꯇꯥꯡꯁꯤꯗ ꯑꯩꯅ ꯀꯔꯤꯒꯨꯝꯕ ꯈꯔꯗꯪ ꯈꯪꯖꯕ ꯈꯤꯇꯪ ꯁꯤꯌꯥꯔ ꯇꯧꯖꯒꯦ ꯃꯇꯝ ꯑꯃꯗ ꯏꯅꯥꯛ ꯈꯨꯟꯕꯒ ꯍꯧꯖꯤꯛ ꯏꯅꯥꯛ ꯈꯨꯟꯕꯒꯁꯦ ꯌꯥꯝꯅ ꯌꯦꯡꯕꯗ ꯈꯦꯠꯅꯔꯦ ꯍꯥꯏꯕꯗꯤ ꯄꯩꯁꯥꯗꯨꯗꯤ ꯑꯗꯨꯝ ꯄꯥꯏꯕ ꯑꯗꯨꯒ ꯉꯁꯥꯏꯒꯤ ꯂꯩꯔꯤꯕꯁꯦ ꯏꯅꯥꯛ ꯈꯨꯟꯕ ꯀꯗꯥꯏꯕꯨ ꯀꯧꯏ ꯍꯥꯏꯗ ꯑꯩꯈꯣꯏꯅ ꯈꯝꯕ ꯊꯣꯏꯕꯤꯒꯤ ꯄꯔꯥꯗꯁꯨ ꯑꯩꯈꯣꯏꯅ ꯊꯦꯡꯅꯈ꯭ꯔꯦ ꯈꯝꯕꯅ ꯁꯤꯂꯪꯕ ꯆꯠꯄ ꯃꯇꯝꯗꯨꯗ ꯁꯤꯂꯪꯕ ꯍꯥꯏꯗꯤ ꯃꯆꯦꯁꯤꯗ ꯏꯆꯦ ꯅꯪ ꯄꯣꯊꯥꯔꯣ ꯑꯩ ꯑꯃꯨꯛ ꯅꯧꯄꯥ ꯀꯩꯅꯣ ꯑꯩꯈꯣꯏꯒꯤ ꯁꯨ ꯅꯣꯝꯗꯅ ꯏꯆꯦꯕꯨ ꯑꯃꯨꯛ ꯊꯥꯛꯑꯒꯦꯅ ꯃꯆꯤꯟ ꯃꯧꯄ꯭ꯋꯥꯒꯤ ꯅꯨꯡꯉꯥꯏꯕ ꯅꯨꯡꯁꯤꯕ ꯋꯥꯔꯤꯗꯣ ꯑꯗꯩꯗꯨꯗ ꯑꯗ ꯈꯝꯕꯗꯤ ꯃꯄꯥꯟ ꯊꯣꯛꯇꯕꯅꯤꯅ ꯃꯥ ꯏꯅꯥꯛ ꯈꯨꯟꯕ ꯀꯅꯥꯅꯣ ꯀꯥꯏꯁꯦ ꯊꯣꯏꯅ ꯈꯪꯕ ꯅꯠꯇꯦ ꯃꯆꯦꯅ ꯃꯄꯥꯟ ꯁꯨꯛꯊꯣꯛ ꯊꯣꯛꯍꯟꯗꯦ ꯃꯥꯁꯦ ꯑꯗꯨ ꯅꯨꯃꯤꯠꯇꯨꯗ ꯃꯥꯅ ꯀꯩꯅꯣ ꯑꯩꯈꯣꯏꯒꯤ ꯁꯤꯂꯪꯉꯨꯅꯦꯅ ꯊꯣꯛꯂꯛꯄꯁꯤꯗ ꯏꯅꯥꯛ ꯈꯨꯟꯕꯁꯦ ꯀꯃꯥꯏꯅ ꯇꯧꯒꯦ ꯀꯥꯏꯅ ꯍꯥꯏꯅ ꯍꯣꯖꯪ ꯍꯥꯏꯗꯤ ꯒꯦꯠꯅꯤ ꯒꯦꯠꯁꯤꯗ ꯈꯔ ꯐꯖꯅ ꯍꯥꯏꯗꯤ ꯅꯤꯡꯊꯧꯒꯤ ꯂꯩꯔꯤꯕ ꯃꯇꯝꯗꯨꯒꯤ ꯐꯝꯅꯥꯏꯕꯁꯤꯡꯒ ꯍꯧꯖꯤꯛꯁꯨ ꯑꯗꯨꯝ ꯈꯦꯠꯅꯔꯤꯁꯤꯅꯤ ꯌꯨꯝꯗ ꯀꯩꯗ ꯏꯅꯥꯛ ꯈꯨꯟꯕꯒ ꯂꯥꯏꯔꯕꯒ ꯑꯗꯨꯝ ꯀꯝꯄꯦꯔꯦꯇꯤꯞ ꯁ꯭ꯇꯗꯤ ꯇꯧꯕꯗ ꯃꯥꯒꯤ ꯁꯤꯆꯨꯋꯦꯁꯟ ꯑꯗꯨꯒ ꯃꯥꯒꯤ ꯀꯩꯅꯣ ꯃꯍꯤꯡ ꯃꯥꯒꯤ ꯌꯨꯝꯁꯥꯔꯣꯜꯅꯆꯤꯡꯕ ꯑꯩꯈꯣꯏꯅ ꯁꯤꯚꯤꯂꯥꯏꯁ ꯑꯣꯏꯔꯛꯂꯕ ꯍꯥꯏꯖꯕ ꯇꯥꯔꯦ ꯑꯗꯨꯅ ꯈꯦꯠꯅꯔꯛꯄꯒꯤ ꯋꯥꯔꯤꯅꯤ ꯃꯇꯝꯗꯨꯗꯗꯤ ꯑꯩꯈꯣꯏꯅ ꯏꯅꯥꯛ ꯈꯨꯟꯕꯁꯦ ꯀꯃꯥꯏꯅ ꯇꯧꯒꯦꯕꯨ ꯃꯁꯟ ꯁꯪꯒꯣꯜ ꯊꯟꯅ ꯂꯩꯕ ꯁꯟꯁꯦ ꯂꯣꯏꯕ ꯑꯗꯨꯒ ꯁꯒꯣꯜ ꯂꯣꯏꯕ ꯑꯗꯨꯒ ꯀꯩ ꯂꯩꯕ ꯑꯗꯩ ꯌꯨꯝꯖꯥꯎꯗ ꯑꯩꯈꯣꯏꯒꯤ ꯌꯨꯝꯖꯥꯎ ꯍꯥꯏꯗꯅ ꯊꯥꯏꯅꯒꯤ ꯌꯨꯝꯖꯥꯎ ꯍꯧꯖꯤꯛꯁꯨ ꯂꯩꯔꯤ ꯄ꯭ꯔꯤꯖꯥꯕ ꯇꯧꯔꯒ ꯂꯩꯔꯤ ꯑꯌꯥꯝꯕꯗꯤ ꯃꯥꯡꯁꯤꯜꯂꯛꯑꯦ ꯑꯗꯣ ꯌꯨꯝꯖꯥꯎꯗ ꯀꯥ 3 ꯂꯩꯕꯁꯤꯅ ꯑꯩꯈꯣꯏꯒꯤ ꯌꯥꯝ ꯁꯤꯝꯄꯜ ꯑꯣꯏꯕ ꯃꯤꯁꯤꯡꯁꯤꯅ ꯑꯩꯈꯣꯏꯒꯤ ꯌꯨꯝꯖꯥꯎꯒꯤ ꯀꯥ 3 ꯑꯗꯩ ꯀꯥ 5 ꯀꯥ 7 ꯑꯩꯈꯣꯏ ꯆꯪꯁꯤ ꯊꯤꯔꯛꯄꯗꯅꯦ ꯑꯩꯈꯣꯏꯒꯤ ꯗ꯭ꯋꯦꯜ ꯑꯣꯏꯗꯕ ꯑꯗꯨꯒꯨꯝꯕ ꯆꯪ ꯇꯥꯕꯁꯤꯗ ꯑꯩꯈꯣꯏꯅ ꯑꯩꯈꯣꯏ ꯃꯩꯇꯩꯁꯤꯡꯅ ꯌꯥꯝꯅ ꯀꯩ ꯍꯥꯏꯅꯤ ꯏꯄꯥ ꯏꯄꯨ ꯍꯥꯛꯇꯛꯇꯒꯤ ꯉꯁꯤ ꯐꯥꯎꯕꯗ ꯑꯗꯨꯝ ꯌꯥꯝꯅ ꯀꯨꯞꯅ ꯑꯉꯥꯡꯁꯤꯡꯅ ꯈꯪꯗ꯭ꯔꯒꯁꯨ ꯈꯪꯅꯔꯤ ꯑꯗꯨꯅ ꯌꯨꯝꯖꯥꯎ ꯀꯥ 9ꯒ ꯁꯥꯔꯛꯑꯕ ꯑꯗꯨ ꯑꯣꯏꯔꯒꯗꯤ ꯃꯥꯁꯦ ꯌꯥꯝ ꯏꯅꯥꯛ ꯈꯨꯜꯂꯕ ꯑꯗꯩ ꯁꯪꯒꯣꯜ ꯊꯟꯅ ꯂꯩꯔꯕ ꯑꯗꯒꯤ ꯀꯩ ꯇꯣꯉꯥꯟꯅ ꯀꯩ ꯍꯥꯏꯗꯤ ꯐꯧ ꯊꯝꯅꯕꯁꯦ ꯇꯣꯉꯥꯟꯅ ꯄꯤꯔꯕ ꯁꯤꯡꯒꯩ ꯆꯣꯟꯅ ꯂꯩꯔꯕ ꯁꯤꯡꯒꯁꯦ ꯑꯩꯈꯣꯏ ꯂꯩꯇꯗꯅ ꯀꯨꯏꯗ꯭ꯔꯤ ꯂꯥꯡꯒꯣꯜꯗꯒ ꯍꯧꯖꯤꯛ ꯂꯥꯡꯒꯣꯜꯒꯁꯦ ꯁꯤꯡꯒ ꯎꯗ꯭ꯔꯦ ꯑꯗꯨ ꯃꯇꯝꯗ ꯁꯤꯡ ꯆꯟꯕ ꯆꯠꯅꯕ ꯑꯗꯨꯒ ꯍꯧꯖꯤꯛ ꯐꯥꯎꯕꯗ ꯁꯝꯇꯥꯏꯝꯁ ꯎꯏ ꯑꯍꯟꯁꯤꯡꯅ ꯌꯥꯝꯅ ꯇꯨꯃꯤꯟꯅ ꯂꯩꯕ ꯍꯩꯇꯕ ꯖꯥꯇꯤ ꯑꯃꯅꯤ ꯑꯗꯨꯅ ꯂꯥꯡꯒꯣꯜꯗ ꯁꯤꯡ ꯆꯟꯕ ꯃꯃꯥꯟꯅꯕ ꯃꯌꯥꯝ ꯍꯥꯏꯕꯗꯤ ꯑꯍꯟ ꯑꯣꯏꯔꯒꯁꯨ ꯑꯗꯨ ꯆꯠꯂꯒ ꯃꯈꯨꯠꯇ ꯊꯥꯡ ꯃꯆꯥ ꯑꯃ ꯄꯥꯏꯔꯀꯥꯟꯗ ꯁꯤꯡ ꯃꯄꯨꯟꯗꯨ ꯄꯨꯔꯒ ꯆꯠꯄꯁꯦ ꯂꯝꯕꯦꯟꯗ ꯉꯁꯤ ꯐꯥꯎꯕꯗ ꯌꯥꯝ ꯇꯣꯏꯅꯗꯤ ꯎꯕ ꯐꯪꯗ꯭ꯔꯦ ꯃꯔꯛꯇ ꯎꯏ ꯑꯗꯣ ꯂꯥꯡꯒꯣꯜ ꯍꯥꯏꯕꯁꯦ ꯀꯩꯅꯣꯅꯤ ꯑꯩꯈꯣꯏꯒꯤ ꯆꯤꯡ ꯑꯩꯈꯣꯏꯒꯤ ꯃꯅꯤꯄꯨꯔꯒꯤ ꯑꯋꯥꯡꯗ ꯂꯩꯕ ꯃꯌꯥꯝ ꯄꯨꯝꯅꯃꯛ ꯂꯣꯏꯅ ꯈꯪꯕꯤꯔꯝꯒꯅꯤ ꯂꯥꯡꯒꯣꯜꯗꯅ ꯑꯅꯝꯕ ꯁꯤꯡ ꯆꯟꯕ ꯆꯠꯅꯩ ꯎ ꯋꯥ ꯃꯔꯥꯡ ꯀꯥꯏꯅ ꯍꯧꯕ ꯑꯗꯨꯅ ꯑꯗꯨꯒꯨꯝꯕ ꯋꯥꯔꯤꯁꯤꯡ ꯑꯗꯨꯅ ꯂꯤꯅꯔꯝꯃꯤ ꯑꯗꯣ ꯏꯅꯥꯛ ꯈꯨꯟꯕꯁꯦ ꯀꯃꯥꯏꯅ ꯇꯧꯒꯦꯅ ꯍꯥꯏꯕꯕꯨ ꯉꯁꯤ ꯕꯤꯜꯗꯤꯡꯒ ꯁꯥꯗꯅ ꯀꯥꯔ ꯃꯃꯜ ꯌꯥꯝꯕꯒ ꯇꯣꯡꯉꯀꯥꯟꯗ ꯁꯃꯥꯖꯗ ꯏꯅꯥꯛ ꯈꯨꯟꯕꯒꯤ ꯃꯁꯛꯁꯦ ꯑꯩꯈꯣꯏꯅ ꯇꯥꯛꯄꯗ ꯈꯤꯇꯪ ꯀꯝꯄꯦꯔꯦꯇꯤꯞ ꯁ꯭ꯇꯗꯤ ꯇꯧꯕꯗ ꯈꯤꯇꯪ ꯈꯦꯠꯅꯕꯗꯣ ꯑꯗꯨꯅ ꯑꯩꯒꯤ ꯅꯣꯂꯦꯖꯇꯒꯤ ꯈꯖꯤꯛꯇꯪ ꯎꯠꯆꯕꯅꯤ ꯋꯥꯔꯧꯕꯤꯔꯣꯏ ꯈꯟꯖꯩ ꯏꯅꯥꯛ ꯈꯨꯟꯕꯒꯤ ꯍꯧꯅꯕ ꯌꯥꯝꯅ ꯁꯟꯅ ꯁꯪꯒꯣꯜ ꯊꯟꯅ ꯂꯩ ꯁꯪꯒꯣꯜꯅ ꯁꯟꯁꯥꯡ ꯊꯟꯅ ꯂꯩ ꯁꯪꯁꯥꯡꯗꯣ ꯁꯒꯣꯜꯁꯦ ꯃꯤꯑꯣꯏꯕꯅ ꯍꯤꯡꯕꯗ ꯌꯥꯝꯅ ꯀꯩ ꯍꯥꯏꯅꯤ ꯃꯔꯨꯑꯣꯏꯕ ꯊꯧꯗꯥꯡ ꯂꯧꯕ ꯍꯥꯏꯗꯤ ꯑꯔꯥꯞꯄꯗ ꯆꯠꯄ ꯃꯇꯝꯗ ꯉꯁꯤ ꯂꯩꯔꯤꯕ ꯒꯥꯔꯤꯒꯤ ꯀꯔꯤꯒꯤ ꯈꯨꯗꯣꯡꯆꯥꯕꯁꯦ ꯂꯩꯇ꯭ꯔꯤꯉꯩ ꯃꯇꯝꯗ ꯁꯒꯣꯜꯁꯤꯅ ꯑꯌꯥꯡꯕ ꯃꯐꯝꯗ ꯆꯠꯄꯗꯣ ꯑꯗꯣ ꯁꯒꯣꯜ ꯇꯣꯡꯉꯒ ꯅꯣꯡꯃꯗꯤ
ꯅꯣꯡꯌꯥꯏ ꯆꯕꯨꯛ ꯂꯦꯜꯂꯛꯄꯗ ꯃꯤꯆꯤꯛ ꯃꯤꯔꯥꯎꯈꯣꯜ ꯇꯥꯗ꯭ꯔꯕ ꯃꯇꯝꯗ ꯀꯩꯖꯥꯎ ꯑꯃꯅ ꯏꯅꯥꯛ ꯈꯨꯟꯕꯒꯤ ꯁꯒꯣꯜ ꯆꯥꯒꯦ ꯍꯥꯏꯗꯨꯅ ꯂꯥꯛꯏ ꯀꯩꯁꯤꯗꯤ ꯁꯍꯤꯡ ꯆꯥꯕ ꯖꯤꯕꯅꯤꯅ ꯃꯣꯏꯗꯤ ꯖꯤꯕꯁꯦ ꯑꯃꯃꯝ ꯈꯜꯂꯒ ꯂꯩꯌꯦ ꯇꯥꯟꯖꯥꯗꯨꯗ ꯏꯃꯨꯡꯒꯤ ꯑꯉꯥꯡ ꯑꯃ ꯀꯟꯅ ꯀꯞꯂꯛꯂꯦ ꯍꯥꯏꯗꯤ ꯀꯩ ꯀꯥꯏꯁꯤ ꯌꯥꯝꯅ ꯀꯤꯕ ꯍꯧꯖꯤꯛ ꯐꯥꯎꯕꯗ ꯀꯩꯁꯤ ꯀꯤꯗꯕ ꯌꯥꯗꯦꯗꯅ ꯃꯥꯗꯤ ꯀꯩꯅꯣ ꯁꯍꯤꯡ ꯆꯥꯕ ꯖꯤꯕꯅꯤꯅ ꯑꯗꯣ ꯃꯄꯥꯡꯒꯜꯁꯨ ꯌꯥꯝ ꯀꯟꯕ ꯀꯩ ꯑꯗꯨꯅ ꯉꯥꯏꯍꯥꯛ ꯂꯦꯞꯇꯨꯅ ꯇꯥꯔꯝꯃꯤ ꯑꯉꯥꯡ ꯑꯃ ꯑꯗꯨꯅ ꯑꯉꯥꯡ ꯃꯃꯥ ꯑꯗꯨꯅ ꯑꯆꯥꯄꯣꯠ ꯁꯥꯟꯅꯄꯣꯠ ꯄꯨꯊꯣꯛꯇꯨꯅ ꯑꯉꯥꯡ ꯑꯗꯨ ꯊꯝꯃꯤ ꯑꯗꯨꯝ ꯑꯣꯏꯅꯃꯛ ꯑꯉꯥꯡ ꯑꯗꯨ ꯊꯣꯏꯅ ꯍꯦꯟꯅ ꯀꯞꯂꯛꯂꯦ ꯍꯥꯏꯗꯤ ꯃꯥꯅ ꯃꯅꯤꯡ ꯊꯨꯡꯗꯕ ꯑꯃ ꯂꯩꯕꯗꯩ ꯑꯉꯥꯡꯁꯦ ꯀꯞꯄꯤꯅꯤꯗꯅ ꯑꯗꯨꯅ ꯑꯉꯥꯡꯅ ꯄꯥꯝꯕ ꯄꯨꯝꯅꯃꯛꯁꯦ ꯃꯃꯥꯗꯨꯅ ꯄꯤꯔꯕ ꯑꯗꯨ ꯐꯥꯎꯕꯗ ꯃꯥꯁꯦ ꯀꯞꯄꯤ ꯀꯞꯇꯅ ꯑꯗꯨꯝ ꯂꯩꯔꯦ ꯀꯔꯤ ꯑꯉꯥꯡꯅꯣ ꯃꯁꯤꯕꯣ ꯇꯨꯝꯃꯣ ꯇꯨꯝꯃꯁꯦ ꯄꯥꯕꯨꯡ ꯇꯨꯝꯕ ꯌꯥꯗꯦ ꯍꯥꯏꯗꯨꯅ ꯆꯩꯔꯛꯂꯅꯤ ꯍꯥꯏꯗꯤ ꯃꯄꯥꯅ ꯆꯩꯔꯛꯂꯅꯤ ꯑꯉꯥꯡꯗꯨ ꯀꯞꯄ ꯇꯣꯛꯄ ꯃꯔꯩꯈꯤꯗ꯭ꯔꯦ ꯑꯉꯥꯡꯅ ꯅꯤꯡꯉꯥꯏ ꯇꯧꯒꯦ ꯍꯥꯏꯅ ꯇꯧꯈꯠꯂꯛꯂꯕꯗꯤ ꯐꯅ ꯂꯨꯏꯗ ꯏꯁꯨꯁꯥ ꯃꯃꯥꯗꯣ ꯎꯄꯥꯏ ꯂꯩꯇꯗꯨꯅ ꯑꯉꯥꯡꯗꯨ ꯄꯣꯛꯈꯠꯂꯦ ꯑꯉꯥꯡꯗꯨ ꯃꯅꯪꯒꯟꯗ ꯄꯣꯛꯈꯠꯂꯦ ꯑꯉꯥꯡ ꯄꯣꯛꯄꯁꯦ ꯑꯩꯈꯣꯏꯒꯤꯗꯤ ꯌꯥꯝꯅ ꯏꯅꯥꯠ ꯑꯣꯏꯅ ꯂꯩ ꯑꯗꯨꯅ ꯏꯅꯥꯠ ꯑꯣꯏꯅ ꯂꯩ ꯍꯥꯏꯗꯤ ꯃꯤ ꯈꯨꯗꯤꯡꯃꯛꯁꯦ ꯑꯉꯥꯡꯁꯦ ꯁꯨꯝ ꯄꯝꯃꯒ ꯊꯦꯝꯕꯕꯨꯗꯤ ꯄꯣꯛꯈꯠꯂꯀꯥꯟꯗ ꯃꯥꯁꯦ ꯇꯨꯝꯕꯁꯨ ꯑꯗꯨꯝ ꯇꯨꯝꯕ ꯌꯥꯝ ꯊꯨꯅ ꯇꯨꯝꯕ ꯑꯗꯨꯅ ꯑꯉꯥꯡ ꯄꯣꯛꯄꯁꯦ ꯑꯩꯈꯣꯏ ꯊꯥꯗꯣꯛꯅꯕ ꯌꯥꯗꯦ ꯑꯉꯥꯡ ꯆꯦꯟꯕꯁꯤꯡꯁꯤꯅ ꯍꯥꯏꯗꯨꯅ ꯆꯩꯔꯛꯂꯅꯤ ꯑꯉꯥꯡ ꯀꯞꯄ ꯇꯣꯛꯄ ꯃꯔꯩꯈꯤꯗ꯭ꯔꯦ ꯑꯉꯥꯡꯅ ꯅꯤꯡꯉꯥꯏ ꯇꯧꯒꯦ ꯍꯥꯏꯅ ꯇꯧꯈꯠꯂꯛꯂꯕꯗꯤ ꯐꯅ ꯂꯨꯏꯗ ꯏꯁꯨꯁꯥ ꯃꯃꯥꯗꯣ ꯎꯄꯥꯏ ꯂꯩꯇꯗꯨꯅ ꯑꯉꯥꯡ ꯄꯣꯛꯈꯠꯂꯦ ꯁꯦꯒꯥꯗ ꯑꯣꯟꯊꯗꯨꯅ ꯃꯄꯥꯟꯗ ꯊꯣꯔꯛꯂꯦ ꯃꯇꯝ ꯑꯗꯨ ꯐꯥꯎꯕꯗ ꯑꯉꯥꯡ ꯑꯗꯣ ꯑꯇꯠꯄ ꯂꯩꯇꯅ ꯀꯞꯂꯤ ꯃꯃꯥ ꯑꯗꯨꯅ ꯁꯨꯃꯥꯡꯗ ꯊꯣꯛꯇꯨꯅ ꯑꯃꯔꯣꯝꯗ ꯑꯃꯨꯛ ꯆꯠ ꯑꯃꯔꯣꯝꯗ ꯑꯃꯨꯛ ꯆꯠ ꯇꯧꯗꯨꯅ ꯑꯉꯥꯡ ꯑꯗꯨ ꯊꯦꯝꯂꯤ ꯊꯥ ꯊꯥꯕꯨꯡꯇꯣꯟ ꯍꯥꯏꯗꯤ ꯊꯥ ꯊꯣꯛꯂꯛꯄ ꯃꯇꯝꯗ ꯑꯩꯈꯣꯏꯒꯤ ꯏꯁꯩ ꯑꯣꯏꯅ ꯂꯩꯔꯝꯕ ꯅꯆꯥ ꯃꯣꯔꯥꯝꯕꯤ ꯄꯣꯕꯤꯒꯦ ꯄꯣꯕꯤ ꯁꯅꯝ ꯅꯝꯕꯤꯒꯦ ꯏꯕꯨꯡꯉꯣꯒꯤ ꯍꯩꯕꯣꯡ ꯆꯔꯣꯡ ꯑꯃꯠꯇ ꯊꯥꯗꯕꯤꯔꯛꯑꯣ ꯍꯩꯕꯣꯡ ꯆꯔꯣꯡ ꯍꯥꯏꯗꯤ ꯊꯥꯒꯤ ꯃꯃꯥꯏꯁꯤꯗꯩꯁꯤꯗ ꯎ ꯃꯥꯟꯕ ꯑꯃ ꯍꯧꯔꯤꯗꯣ ꯑꯩꯈꯣꯏꯅ ꯍꯩꯕꯣꯡꯅꯦꯅ ꯑꯩꯈꯣꯏꯅ ꯂꯧꯔꯒ ꯏꯃꯥꯖꯤꯅꯦꯇꯤꯞ ꯁꯤꯒꯤ ꯑꯃ ꯑꯣꯏꯅ ꯏꯁꯩ ꯁꯛꯄꯁꯤꯗ ꯌꯥꯎꯔꯤꯕꯅꯤ ꯑꯉꯥꯡ ꯀꯞꯄ ꯇꯣꯛꯇꯦ ꯑꯗꯨꯗꯒꯤ ꯃꯃꯥ ꯑꯗꯨꯅ ꯀꯩ ꯂꯥꯛꯑꯦꯍꯦ ꯇꯣꯛꯑꯣ ꯇꯨ ꯎꯗ꯭ꯔꯁꯦ ꯀꯩ ꯂꯥꯛꯑꯦ ꯇꯨ ꯑꯉꯥꯡ ꯑꯗꯨ ꯀꯩꯗꯨ ꯌꯥꯝ ꯀꯤꯕ ꯀꯩ ꯁꯥꯗꯣ ꯑꯗꯨꯗ ꯃꯃꯥꯅ ꯊꯦꯝꯃꯦ ꯂꯥꯛꯄꯗꯤ ꯅꯠꯇꯦ ꯑꯗꯨ ꯐꯥꯎꯕꯗ ꯑꯗꯨꯝ ꯀꯞꯂꯤ ꯑꯗꯨꯗꯩ ꯃꯃꯥ ꯑꯗꯨꯅ ꯇꯞꯇꯥ ꯍꯥꯏꯕ ꯑꯉꯥꯡ ꯀꯞꯄ ꯐꯩ ꯍꯥꯏꯕꯗꯨ ꯇꯞꯇꯥ ꯂꯥꯛꯑꯦꯍꯦ ꯏꯕꯨꯡꯉꯣ ꯏꯃꯨꯡ ꯆꯪꯂꯁꯤ ꯍꯥꯏꯗꯨꯅ ꯏꯃꯨꯡꯗ ꯄꯔꯞ ꯍꯦꯛ ꯆꯦꯟꯁꯤꯜꯂꯤ ꯑꯉꯥꯡ ꯑꯀꯞꯄ ꯐꯥꯕ ꯇꯞꯇꯥ ꯍꯥꯏꯕꯗꯣ ꯂꯥꯛꯏ ꯍꯥꯏꯕꯁꯤ ꯍꯦꯛ ꯇꯥꯕꯗ ꯑꯉꯥꯡ ꯑꯗꯨ ꯀꯞꯄ ꯈꯪꯇꯣꯛ ꯍꯦꯛ ꯇꯣꯛꯏ ꯅꯨꯡꯁꯥ ꯁꯣꯔ ꯃꯄꯤ ꯍꯣꯜꯂꯤ ꯍꯥꯏꯗꯤ ꯃꯥ ꯀꯤꯃꯟꯗꯅ ꯃꯃꯤꯠ ꯇꯊꯛꯏ ꯃꯃꯥꯗ ꯆꯦꯠ ꯀꯣꯟꯁꯤꯜꯂꯤ ꯇꯞꯇꯥ ꯂꯥꯛꯄꯗꯨꯗ ꯑꯉꯥꯡꯗꯨ ꯀꯤꯔꯦ ꯍꯥꯏꯕꯁꯤ ꯈꯪꯗꯨꯅ ꯃꯃꯥꯅ ꯇꯞꯇꯥ ꯍꯜꯂꯣ ꯅꯕꯨꯡꯉꯣ ꯏꯕꯨꯡꯉꯣ ꯀꯞꯇ꯭ꯔꯦ ꯏꯕꯨꯡꯉꯣ ꯀꯞꯇꯦ ꯍꯥꯏꯗꯨꯅ ꯑꯉꯥꯡ ꯑꯗꯨꯒꯤ ꯄꯨꯛꯅꯤꯡ ꯏꯪꯊꯍꯟꯈ꯭ꯔꯦ ꯑꯉꯥꯡꯗꯣ ꯌꯥꯝ ꯀꯤꯔꯒꯗꯤ ꯐꯠꯇꯦꯅ ꯃꯥꯏ ꯄꯨꯛꯅꯤꯡꯗꯣ ꯇꯞꯇꯥ ꯂꯥꯛꯇ꯭ꯔꯦ ꯑꯃ ꯍꯟꯈ꯭ꯔꯦ ꯍꯥꯏꯅ ꯃꯃꯥꯁꯤꯅ ꯑꯃꯨꯛ ꯀꯟꯁꯣꯜ ꯇꯧꯕꯤꯔꯤꯅꯤ ꯇꯨꯝꯃꯁꯤ ꯍꯥꯏꯗꯨꯅ ꯃꯃꯥ ꯃꯆꯥꯗꯣ ꯇꯨꯝꯊꯈ꯭ꯔꯦ ꯀꯩ ꯑꯗꯨꯅ ꯈꯜꯂꯛꯏ ꯃꯥꯏ ꯇꯞꯇꯥ ꯍꯥꯏꯕꯁꯤꯕꯨ ꯀꯌꯥꯃꯨꯛ ꯀꯜꯂꯤꯒꯕ ꯀꯌꯥꯃꯨꯛ ꯊꯧꯅꯥ ꯐꯔꯤꯒꯕ ꯑꯩ ꯂꯥꯛꯏ ꯍꯥꯏꯕꯁꯦ ꯑꯉꯥꯡ ꯑꯁꯤ ꯀꯞꯄ ꯇꯣꯛꯇꯦꯅꯦ ꯇꯞꯇꯥ ꯂꯥꯛꯑꯦ ꯍꯥꯏꯔꯕꯗꯤ ꯑꯉꯥꯡ ꯑꯁꯤ ꯀꯞꯄ ꯇꯣꯛꯈ꯭ꯔꯦꯁꯦ ꯑꯗꯨꯅꯗꯤ ꯇꯞꯇꯥ ꯍꯥꯏꯕꯁꯦ ꯑꯩꯉꯣꯟꯗꯒꯤ ꯍꯦꯟꯅ ꯀꯟꯕ ꯊꯧꯅꯥ ꯐꯕ ꯑꯣꯏꯕ ꯇꯥꯔꯦ ꯑꯁꯨꯝꯅ ꯀꯩꯅ ꯃꯋꯣꯜ ꯈꯜꯂꯛꯏ ꯈꯜꯂꯨꯔꯒ ꯀꯩꯗꯣ ꯃꯄꯨꯛꯅꯤꯡꯗ ꯑꯀꯤꯕ ꯄꯣꯛꯂꯛꯂꯦ ꯃꯃꯤꯠꯇꯨ ꯀꯤꯔꯨꯞ ꯀꯣꯌꯦꯡ ꯌꯦꯡꯉꯤ ꯃꯤꯍꯨꯜ ꯇꯤꯡ ꯆꯣꯡꯉꯤ ꯀꯩꯗꯨ ꯃꯤꯍꯨꯜ ꯆꯣꯡꯈꯠꯂꯛꯑꯕꯅꯤ ꯀꯩꯗꯨꯅ ꯃꯤꯑꯣꯏꯕꯒꯤ ꯋꯥꯈꯜꯁꯦ ꯆꯪꯉꯀꯥꯟꯗ ꯀꯕꯤꯅ ꯐꯣꯡꯗꯣꯛꯄꯤꯔꯝꯃꯤꯁꯦ ꯃꯁꯥꯗꯣ ꯏꯁꯣꯜ ꯍꯦꯛ ꯁꯣꯟꯊꯩ ꯀꯤꯔꯒꯗꯤ ꯃꯁꯥꯁꯦ ꯁꯣꯟꯊꯩꯗꯅ ꯇꯥꯟꯖꯥꯗꯨꯗ ꯍꯨꯔꯥꯟꯕ ꯑꯃꯁꯨ ꯏꯅꯥꯛ ꯈꯨꯟꯕꯒꯤ ꯁꯒꯣꯜ ꯍꯨꯔꯥꯟꯒꯦ ꯍꯥꯏꯗꯨꯅ ꯀꯥꯡꯂꯞ ꯇꯧꯅ ꯍꯥꯏꯗꯤ ꯇꯞꯅ ꯍꯥꯏꯔꯤꯕꯅꯤ ꯂꯣꯟꯅ ꯁꯒꯣꯜ ꯁꯪꯂꯣꯝꯗ ꯆꯪꯂꯛꯂꯦ ꯃꯗꯨ ꯎꯕꯗ ꯀꯩ ꯑꯗꯣ ꯃꯇꯨ ꯈ꯭ꯌꯥꯎ ꯆꯨꯡꯉꯤ ꯍꯥꯏꯗꯤ ꯉꯁꯥꯏꯒꯤ ꯇꯞꯇꯥꯗꯨꯒꯤ ꯋꯥꯈꯟꯗꯣ ꯇꯞꯇꯥꯗꯨ ꯀꯩꯅꯣ ꯀꯥꯏꯕ ꯈꯪꯕ ꯅꯠꯇꯦ ꯑꯗꯨꯕꯨ ꯃꯤꯑꯣꯏꯕꯒꯤ ꯀꯤꯕꯁꯦ ꯇꯞꯇꯥ ꯍꯥꯏꯕꯁꯦ ꯑꯁꯤ ꯑꯣꯏꯕ ꯇꯥꯔꯦ ꯑꯁꯤ ꯈꯜꯂꯗꯨꯅ ꯀꯤꯈꯤꯕꯅ ꯃꯀꯞꯂꯥꯛ ꯊꯛꯅꯤ ꯀꯞꯂꯥꯛ ꯅꯤꯛꯄ ꯍꯥꯏꯁꯦ ꯀꯤꯕꯒꯤ ꯑꯔꯣꯏꯕ ꯀꯩꯅꯣꯅꯤ ꯁꯤꯝꯕꯣꯜꯅꯤ ꯁꯒꯣꯜ ꯃꯔꯛꯇ ꯂꯩꯁꯤꯟꯗꯨꯅ ꯁꯒꯣꯜ ꯁꯥꯗꯨꯅ ꯂꯩꯔꯦ ꯀꯩꯗꯨꯅ ꯁꯒꯣꯜ ꯃꯔꯛꯇ ꯂꯩꯁꯟꯈ꯭ꯔꯦ ꯁꯒꯣꯜ ꯆꯥꯅꯦ ꯂꯥꯛꯄꯗꯨꯅ
huranba aduna sagoldi makhong achawbana phai hainai ko aduna huduna hurabadi makhong chawba sagol huge aidi huranba singsina khalliba magi wakhando haiduna sagol makhong sing ado mathang tap paiduna yenglai kaigi mapa yorakpada huranba aduna kai makhong do tap hek pai kaiduna sagol saduna phrang hekaw huranbana masina khwaidagi masaure masi hurage haiduna sagol ya chan khre adi sagol du puga da bai leng otpa yadana ba mukhogi haunabi matungina ya chan ba aina ama khuji lakhre khuji haibati mana mathakta tongkhatla kanda akhogi sagolgi makoktagi thauri gumba thauri haitare madu phajandana magi maung do ni mana ulise huranba sina khwaidagi chaure masi huge haiduna sagol ya chan khre khuji lakhre huranba duna kayado tongduna parap thaudorakle nongandringaida khara thapna thohoge haiduna kayado nungsitki mamang thaduna thorakle kayadudi ai ngasidi hingdredana haina khalubadagi ki khibana masagi pangaldo kauthokre aidi ngasagi miduna akhoi ngasagi taptado oliba taptanena khaliba aidi wakhandagi ngaktani sinimagi mana piriba moral se nungsa sor thabe holaduna sagolgi khongthang haptuna kudruk kadrak chelakle pungningi wakhal haibase angakpani kibu kirabadi saror hapungna su lai sai haibado asumba mangni saror hapung edi saror kowa plan ama leye mana hapung edi mana managa se kanga akanda adung kanam tana madugi clean tawbina ba sengdokpina ba laitabanina asoba akhui hapung edi paisan bado aduna adum leiba kallaba thona pharaba kai ado mapungning danga sai saror hapung kai suisu tawba ngama roi da banapi akang basingdo aduna akiba wakhalam pokhreba urubadagi lai sagre khara chalaga nongan phungam phum tawrakle nong khara ngan thorakpada nupa aduna kaigi marang masadu ure adi nongala agadi mana tongido kaine na urakpado nupa aduna hi kaino aina tongliba sidi kainina aina hekum thabaga mana ibusa khiba soidrena karamna nan thoksiba haina khanduna songthanaba tanjanga aiduna le nupa se kaine ba khangakpadai khara chalaga ukrong ahobam thengnare ukrong ani u akangbana sum taraga leiba manunga to iho hoba ni ukrong kaise khangdaba huji ukrong khangjadaba angangsing leiraga su ukrong si sumaina hanba hanbiraga di mokhoina ukrong kaino ise khangani tanja sare haiduna nupa aduna phal chongthaduna ukrong manungda changkhre kai adu bu taptana aibu thadok piramle kai aduna ne amukhalle haiduna hanna phawa yengdana kana chelakle lambi da lamhui amamuk thengnare aidi miyoibegi punsida thengnaga dawrba mayamse symbolically thambirambani wari singse lamhui si phokse ama thengnare lamhui adu ubada kaidu gyan khara hetta lamhui aduna ma bu chaga dawri male haina chingnaduna lawrai kaidawre thoba iping na chelakli bado karigino kai aduna pingna makhol kalap tawna khumlai hai lamhui somda chatkinu tapta lehobani mana ngasai makai ithak ta tongduna aibu thorakli base mana thadok piram duna iraiba phabagi ai hinglakli bani athoba tapta haibadu aidi masak khangdiri amukta yengusiba adi lamhui duna madi mai loksing ama leijabani magi mapangan du yam kandraga su isona monda lamhui se kaidau karino ne he lamhui apangba na thoi mangning bro nang natana aibu su tapta ge khaya ta halage hari bro hera thoba lamna dum yengsi mana phada bagum tawraga kanna hek selak li kaidawre lamhui khoina thona phagalakpa do kaidu ikaira mal
ꯀꯩꯗꯨ ꯏꯀꯥꯏꯔ ꯃꯥꯜꯂꯦ ꯇꯨ ꯑꯥꯗꯒꯤ ꯎꯀ꯭ꯔꯣꯡ ꯑꯁꯤꯗ ꯂꯩꯍꯧꯕꯅꯤ ꯁ꯭ꯋꯥꯏꯗ ꯂꯦꯞꯄꯁꯤ ꯂꯝꯍꯨꯏꯗꯨꯅ ꯂꯥꯎꯔꯛꯏ ꯇꯥꯟꯖꯥ ꯑꯗꯨꯗ ꯍꯨꯔꯥꯟꯕ ꯑꯗꯣ ꯀꯩꯗꯨꯕꯨ ꯀꯗꯥꯏ ꯌꯧꯈ꯭ꯔꯗꯧꯅꯣ ꯌꯧꯈ꯭ꯔꯔꯤꯗꯣꯏꯅꯣ ꯍꯥꯏꯅ ꯌꯦꯡꯒꯦ ꯍꯥꯏꯗꯨꯅ ꯎꯀ꯭ꯔꯣꯡꯗꯒꯤ ꯃꯉꯛ ꯍꯦꯛ ꯂꯤꯊꯣꯔꯛꯏ ꯉꯁꯥꯏꯒꯤ ꯍꯨꯔꯥꯟꯕꯗꯨꯅ ꯂꯝꯍꯨꯏꯗꯤ ꯎꯕꯨ ꯎꯗ꯭ꯔꯤ ꯀꯩꯗꯨꯗꯤ ꯍꯥꯟꯅꯒꯤ ꯃꯐꯝꯗꯨ ꯈꯪꯕꯅꯤꯅ ꯅꯨꯄꯥ ꯑꯗꯨꯅ ꯃꯀꯣꯛ ꯍꯦꯛ ꯊꯤꯟꯗꯣꯔꯛꯄꯗꯅꯦ ꯎꯔꯦꯅꯦ ꯍꯥ ꯇꯞꯇꯥ ꯊꯣꯔꯛꯂꯦ ꯂꯝꯍꯨꯏ ꯆꯦꯜꯂꯁꯦ ꯍꯥꯏꯗꯨꯅ ꯂꯥꯎꯔꯝꯂꯒ ꯀꯩ ꯑꯗꯨ ꯍꯟꯗꯨꯅ ꯀꯟꯅ ꯆꯦꯜꯂꯛꯂꯦ ꯂꯝꯍꯨꯏ ꯑꯗꯨꯅ ꯀꯟꯅ ꯆꯦꯟꯕꯁꯨ ꯉꯝꯂꯝꯗꯦ ꯂꯝꯍꯨꯏ ꯑꯗꯨꯗꯤ ꯀꯟꯅ ꯆꯦꯟꯕꯁꯨ ꯉꯝꯂꯝꯗꯦ ꯈꯔ ꯆꯦꯟ ꯊꯧꯔꯤꯗꯨ ꯈꯔ ꯍꯦꯛ ꯆꯤꯡ ꯈꯔ ꯆꯦꯟ ꯈꯛ ꯑꯃꯨꯛ ꯆꯤꯡ ꯇꯧꯕ ꯑꯗꯨꯗ ꯂꯝꯍꯨꯏ ꯑꯗꯣ ꯃꯈ꯭ꯋꯥꯡ ꯇꯠꯂꯦ ꯀꯩ ꯑꯗꯨꯅ ꯈꯪꯕ꯭ꯔꯗꯣ ꯂꯝꯍꯨꯏ ꯑꯩꯅ ꯉꯁꯥꯏꯅ ꯌꯦꯡꯂꯒꯨꯝꯁꯤ ꯍꯥꯏꯕ ꯌꯥꯗꯗꯨꯅ ꯑꯔꯦꯝꯕꯗꯅ ꯊꯋꯥꯏ ꯃꯥꯡꯂꯦꯗꯣ ꯍꯥꯏꯗꯨꯅ ꯂꯝꯍꯨꯏ ꯑꯗꯣ ꯆꯥꯊꯣꯛꯈꯤ ꯀꯩꯗꯨꯅ ꯆꯥꯊꯣꯛꯏꯕ ꯃꯥꯒꯤ ꯏꯁꯣꯔꯅ ꯄꯤꯔꯛꯄ ꯑꯄꯥꯝꯕꯁꯤꯡꯗꯣ ꯍꯨꯔꯥꯟꯕ ꯅꯨꯄꯥ ꯑꯗꯣ ꯎꯀ꯭ꯔꯣꯡꯗꯒꯤ ꯊꯣꯔꯛꯇꯨꯅ ꯃꯌꯨꯝꯂꯣꯝꯗ ꯆꯦꯟꯈꯤ ꯀꯔꯤꯝꯇ ꯅꯠꯇꯕꯗ ꯋꯥꯈꯜꯅ ꯁꯥꯒꯠꯂꯒ ꯃꯤꯑꯣꯏꯕꯅ ꯑꯀꯤꯕꯁꯦ ꯑꯗꯨꯅ ꯉꯁꯥꯏꯒꯤ ꯆꯔꯣꯔꯥꯄꯨꯡꯅ ꯂꯥꯏ ꯁꯥꯏ ꯀ ꯍꯥꯏꯔꯤꯁꯦ ꯂꯥꯏ ꯅꯠꯇꯦ ꯏꯁꯣꯔ ꯂꯥꯏ ꯍꯥꯏꯕꯗꯤ ꯂꯥꯏ ꯐꯠꯇꯕ ꯅꯠꯇꯦ ꯃꯤꯑꯣꯏꯕꯒꯤ ꯋꯥꯈꯜꯁꯦ ꯑꯁꯨꯛꯀꯤ ꯃꯇꯤꯛ ꯑꯩꯈꯣꯏꯒꯤ ꯒ꯭ꯌꯥꯟ ꯃꯥꯡꯁꯜꯂꯛꯑꯀꯥꯟꯗ ꯑꯦꯚ꯭ꯔꯤꯊꯤꯡ ꯃꯥꯏ ꯋꯥꯈꯜꯗꯣ ꯑꯐꯕ ꯑꯝꯇ ꯈꯟꯗꯦ ꯑꯗꯨꯅ ꯋꯥꯈꯜ ꯐꯅ ꯈꯟꯒꯗꯕꯅꯤ ꯍꯥꯏꯅ ꯑꯩ ꯏꯕꯤꯔꯝꯂꯤꯕ ꯑꯣꯖꯥꯒꯤ ꯋꯥꯔꯤ ꯃꯆꯥ ꯏꯕꯦꯝꯄꯣꯛꯀꯤ ꯋꯥꯔꯤ ꯇꯞꯇꯥ ꯍꯥꯏꯕꯁꯤꯗ ꯐꯣꯡꯗꯣꯛꯏ ꯑꯁꯤꯅ ꯃꯔꯝ ꯑꯣꯏꯗꯨꯅ ꯁꯤꯒꯤ ꯋꯥꯔꯤꯁꯦ ꯑꯉꯥꯡꯁꯤꯡꯗ ꯂꯤꯕꯤꯔꯀꯥꯟꯗ ꯃꯣꯏꯅ ꯅꯨꯡꯉꯥꯏꯅ ꯋꯥꯔꯤꯗꯨ ꯇꯥꯔꯒ ꯀꯤꯕꯒ ꯑꯀꯤꯕꯒ ꯑꯩꯈꯣꯏꯒꯤ ꯐꯤꯌꯔꯐꯨꯜ ꯄ꯭ꯂꯦꯖꯔ ꯀꯥꯏꯅ ꯑꯩꯈꯣꯏꯒꯤ ꯀꯤꯔꯒꯁꯨꯅ ꯌꯥꯝ ꯅꯨꯡꯉꯥꯏꯕ ꯋꯥꯔꯤ ꯑꯃ ꯑꯣꯏꯅ ꯂꯩꯕꯗꯨ ꯑꯣꯖꯥꯅ ꯏꯁꯤꯟꯗꯨꯅ ꯊꯝꯕꯤꯔꯝꯕꯗꯒꯤ ꯑꯩꯅ ꯄꯥꯖꯕ ꯉꯝꯖꯕꯅꯤ ꯄꯨꯝꯅꯃꯛꯄꯨ ꯊꯥꯒꯠꯆꯔꯤ ꯃꯇꯥꯡ ꯑꯁꯤꯗ ꯋꯥꯔꯤ ꯃꯆꯥ ꯑꯁꯤ ꯂꯣꯏꯁꯜꯂꯦ ꯃꯊꯪꯗ ꯑꯃꯨꯛ ꯑꯇꯣꯞꯄ ꯋꯥꯔꯤ ꯃꯆꯥ ꯑꯩꯈꯣꯏꯒꯤ ꯃꯇꯝꯗꯨꯗ ꯃꯥꯡꯈ꯭ꯔꯕ ꯏꯁꯥꯃꯛꯅꯁꯨ ꯑꯩꯈꯣꯏꯒꯤ ꯏꯕꯦꯟ ꯏꯄꯨꯁꯤꯡꯒꯤ ꯋꯥꯔꯤꯗꯒꯤ ꯈꯪꯖꯔꯛꯄ ꯑꯗꯨꯅꯆꯤꯡꯕꯁꯦ ꯃꯊꯪ ꯆꯠꯊꯖꯔꯛꯀꯦ ꯋꯥꯔꯤ ꯑꯁꯤꯒꯤ ꯇꯞꯇꯥꯒꯤ ꯋꯥꯔꯤꯒꯤꯗꯤ ꯍꯧꯖꯤꯛ ꯂꯣꯏꯁꯤꯟꯖꯔꯦ ꯃꯊꯪꯗ ꯄꯦꯕꯦꯠꯀꯤ ꯋꯥꯔꯤꯁꯨ ꯂꯩꯔꯤ ꯃꯊꯪ ꯌꯥꯝ ꯅꯨꯡꯉꯥꯏꯕ ꯀꯩ ꯑꯃꯁꯨꯡ ꯎꯁꯥꯏ ꯀꯥꯏꯅ ꯑꯩꯈꯣꯏꯒꯤ ꯂꯧꯁꯤꯡ ꯁꯤꯡꯕꯗ ꯑꯉꯥꯡꯁꯤꯡꯁꯤꯅ ꯅꯣꯏꯅ ꯑꯩꯈꯣꯏꯒꯤ ꯄ꯭ꯔꯤꯊꯤꯕꯤꯁꯤꯗ ꯍꯥꯏꯕ ꯇꯥꯔꯦ ꯃꯤꯑꯣꯏꯅ ꯄꯣꯛꯂꯛꯑꯕꯅꯤꯅ ꯂꯧꯁꯤꯡꯁꯦ ꯌꯥꯔꯤꯃꯈꯩ ꯂꯧꯁꯤꯜꯂꯀꯥꯟꯗ ꯃꯣꯏꯗ ꯂꯧꯁꯤꯡ ꯄꯤꯕꯤꯕ ꯑꯗꯨꯒ ꯁꯤꯒꯨꯝꯕ ꯄꯣꯠ ꯂꯥꯛꯑꯒꯗꯤ ꯁꯨꯃꯥꯏꯅ ꯇꯧ ꯍꯥꯏꯕꯁꯦ ꯑꯩꯈꯣꯏꯅ ꯄ꯭ꯔꯥꯛꯇꯤꯀꯦꯜꯂꯤ ꯉꯥꯡꯉꯨꯔꯒꯗꯤ ꯃꯣꯏꯅ ꯂꯧꯁꯤꯟꯕ ꯉꯝꯗꯕ ꯋꯥꯔꯤ ꯑꯣꯏꯅ ꯄꯤꯔꯝꯕꯗꯣ ꯑꯗꯨꯅꯤ ꯉꯁꯤ ꯀꯔꯤꯅ ꯑꯩꯈꯣꯏꯒꯤ ꯑꯣꯖꯥꯅ ꯊꯝꯕꯤꯔꯝꯂꯤꯕ ꯂꯥꯏ ꯑꯣꯏꯈ꯭ꯔꯕ ꯑꯣꯖꯥꯅ ꯊꯝꯕꯤꯔꯝꯂꯤꯕ ꯋꯥꯔꯤꯁꯤ